ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯑꯁꯤꯗ ꯁꯥꯟꯇꯤ ꯑꯃꯗꯤ ꯇꯪꯗꯨ ꯂꯩꯇꯥꯕ ꯐꯤꯕꯝ ꯄꯨꯔꯛꯅꯕ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝ ꯀꯌꯥꯗ ꯑꯦꯔꯤꯌꯥ ꯗꯣꯃꯤꯅꯦꯁꯟ ꯑꯃꯗꯤ ꯊꯤ ꯍꯨꯝꯕꯒꯤ ꯊꯕꯛ ꯂꯦꯞꯇꯅ ꯆꯠꯊꯔꯤ꯫ ꯂꯩꯕꯥꯛ ꯁꯤꯟꯕ ꯊꯨꯡꯕꯗ ꯆꯠꯊꯔꯤꯕ ꯅꯁꯥ ꯃꯨꯛꯇ ꯚꯥꯔꯠ ꯀꯦꯝꯄꯦꯟꯒꯤ ꯁꯔꯨꯛ ꯑꯃ ꯑꯣꯏꯅ ꯉꯁꯤ ꯊꯧꯕꯥꯜꯗ ꯅꯨꯄꯥ ꯃꯆꯥ ꯑꯃꯁꯨꯡ ꯅꯨꯄꯤ ꯃꯆꯥ ꯀꯌꯥꯅ ꯂꯝꯁꯥꯡ ꯂꯝꯖꯦꯜ ꯆꯦꯟꯈ꯭ꯔꯦ꯫ ꯁꯤꯇꯤꯡ 20 ꯂꯩꯒꯗꯕ ꯁꯪꯁꯠꯀꯤ ꯕꯖꯦꯠ ꯃꯤꯐꯝꯒꯤ ꯑꯅꯤꯁꯨꯕ ꯇꯥꯡꯀꯛ ꯍꯌꯦꯡꯗꯒꯤ ꯍꯧꯔꯒꯅꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯃꯣꯔꯤꯁꯁ ꯈꯣꯡꯆꯠ ꯂꯥꯛꯂꯤꯕ ꯂꯩꯕꯥꯛꯄꯣꯛꯄ ꯅꯨꯃꯤꯠꯇꯒꯤ ꯍꯧꯔꯒꯅꯤ꯫ ꯔꯥꯖ꯭ꯌ ꯑꯁꯤꯗ ꯁꯥꯟꯇꯤ ꯑꯃꯗꯤ ꯇꯪꯗꯨ ꯂꯩꯇꯥꯕ ꯐꯤꯕꯝ ꯄꯨꯔꯛꯅꯕ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝ ꯀꯌꯥꯗ ꯑꯦꯔꯤꯌꯥ ꯗꯣꯃꯤꯅꯦꯁꯟ ꯑꯃꯗꯤ ꯊꯤ ꯍꯨꯝꯕꯒꯤ ꯊꯕꯛ ꯂꯦꯞꯇꯅ ꯆꯠꯊꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯅ ꯍꯥꯏ, ꯏꯝꯐꯥꯜ ꯏꯁ ꯖꯤꯂꯥꯒꯤ ꯆꯤꯡꯈꯨ ꯆꯤꯡꯗ ꯊꯤ ꯍꯨꯝꯕꯒꯤ ꯊꯕꯛ ꯆꯠꯊꯕꯗ ꯏꯟꯁꯥꯁ ꯔꯥꯏꯐꯜꯒꯤ ꯃꯦꯒꯖꯤꯟ ꯑꯃ, 7.62 mmꯒꯤ ꯃꯔꯨ 26, 303 ꯔꯥꯏꯐꯜꯒꯤ ꯃꯔꯨ ꯃꯉꯥ, ꯗꯦꯇꯣꯅꯦꯇꯔ ꯑꯃ ꯑꯃꯗꯤ ꯑꯇꯩ ꯈꯨꯠꯂꯥꯏ ꯀꯌꯥ ꯐꯥꯒꯠꯄ ꯉꯝꯈꯤ꯫ ꯎꯈ꯭ꯔꯨꯜ ꯖꯤꯂꯥꯒꯤ ꯊꯋꯥꯏ ꯀꯨꯀꯤ ꯚꯤꯂꯦꯖꯗ ꯁꯥꯔꯝꯕ ꯕꯪꯀꯔ ꯑꯅꯤ ꯊꯨꯒꯥꯏꯈꯤ꯫ ꯃꯅꯤꯄꯨꯔ ꯄꯨꯂꯤꯁꯅ ꯊꯥ ꯑꯁꯤꯒꯤ 7ꯇ ꯀꯛꯆꯤꯡ ꯖꯤꯂꯥꯒꯤ ꯂꯝꯖꯥꯎ ꯃꯈꯥ ꯂꯩꯀꯥꯏꯗꯒꯤ KCP ꯇꯥꯏꯕꯪꯉꯥꯟꯕꯒꯤ ꯃꯤꯑꯣꯏ ꯑꯃ ꯐꯥꯈꯤ꯫ ꯐꯧꯒꯥꯛꯖꯥꯎ ꯑꯋꯥꯡ ꯂꯩꯀꯥꯏꯗꯒꯤ ꯁꯦꯀ꯭ꯌꯨꯔꯤꯇꯤ ꯐꯣꯔꯁꯅ ꯍꯦꯔꯣꯏꯟ ꯄꯥꯎꯗꯔ ꯒ꯭ꯔꯥꯝ 127 ꯄꯨꯔꯝꯕꯤ ꯅꯨꯄꯤ ꯑꯃꯁꯨ ꯉꯔꯥꯡ ꯐꯥꯈꯤ꯫ ꯃꯅꯤꯄꯨꯔ ꯄꯨꯂꯤꯁꯅ ꯏꯝꯐꯥꯜꯒꯤ ꯗꯨꯂꯥꯂꯦꯟꯗꯒꯤ NRFMꯒꯤ ꯃꯤꯑꯣꯏ ꯑꯃꯁꯨ ꯐꯥꯔꯦ꯫ ꯄꯨꯂꯤꯁ ꯑꯃꯗꯤ ꯃꯍꯥ ꯔꯦꯖꯤꯃꯦꯟꯠꯀꯤ ꯑꯄꯨꯟꯕ ꯀꯥꯡꯕꯨꯅ ꯉꯔꯥꯡ ꯕꯤꯁꯅꯨꯄꯨꯔ ꯖꯤꯂꯥꯒꯤ ꯊꯥꯡꯒꯒꯤ ꯑꯀꯣꯏꯕꯗ ꯐ꯭ꯂꯦꯒ ꯃꯥꯔꯆ ꯆꯠꯈꯤ꯫ ꯖꯤꯔꯤꯕꯥꯝ, ꯇꯦꯡꯅꯧꯄꯜ, ꯀꯛꯆꯤꯡ, ꯎꯈ꯭ꯔꯨꯜ, ꯏꯝꯐꯥꯜ ꯏꯁ ꯑꯃꯁꯨꯡ ꯏꯝꯐꯥꯜ ꯋꯦꯁ ꯖꯤꯂꯥꯁꯤꯡꯗ ꯃꯅꯤꯄꯨꯔ ꯄꯨꯂꯤꯁ, CRPF, BSF ꯑꯃꯗꯤ ITBPꯒꯤ ꯑꯄꯨꯟꯕ ꯀꯥꯡꯕꯨꯅ ꯉꯔꯥꯡ ꯊꯤ ꯍꯨꯝꯕꯒꯤ ꯊꯕꯛ ꯆꯠꯊꯈꯤ꯫ ꯃꯗꯨꯗ IED, grenade, ꯅꯣꯡꯃꯩ ꯃꯔꯨ ꯑꯃꯗꯤ ꯑꯇꯩ ꯄꯣꯠꯂꯝ ꯀꯌꯥ ꯐꯥꯒꯠꯄ ꯉꯝꯈꯤ꯫ ꯁꯦꯀ꯭ꯌꯨꯔꯤꯇꯤ ꯐꯣꯔꯁꯅ ꯀꯥꯡꯄꯣꯛꯄꯤ ꯖꯤꯂꯥꯗ ꯕꯪꯀꯔ ꯀꯌꯥꯁꯨ ꯊꯨꯒꯥꯏꯈ꯭ꯔꯦ꯫ ꯃꯅꯤꯄꯨꯔ, ꯅꯥꯒꯥꯂꯦꯟ ꯑꯃꯁꯨꯡ ꯑꯔꯨꯅꯥꯆꯜ ꯄ꯭ꯔꯗꯦꯁꯀꯤ ꯉꯥꯛꯁꯦꯜ ꯃꯟꯇ꯭ꯔꯥꯂꯣꯏꯒꯤ PROꯒꯤ ꯆꯦꯔꯣꯜ ꯑꯃꯅ ꯍꯥꯏ, ꯖꯤꯔꯤꯕꯥꯝ ꯖꯤꯂꯥꯒꯤ ꯕꯤꯗ꯭ꯌꯥꯅꯒꯔ ꯑꯃꯁꯨꯡ ꯅ꯭ꯌꯨ ꯑꯂꯤꯄꯨꯔ ꯚꯤꯂꯦꯖꯁꯤꯡꯗ ꯃꯅꯤꯄꯨꯔ ꯄꯨꯂꯤꯁ, ꯑꯁꯥꯝ ꯔꯥꯏꯐꯜꯁ ꯑꯃꯗꯤ CRPFꯅ ꯊꯤ ꯍꯨꯝꯕꯒꯤ ꯊꯕꯛ ꯆꯠꯊꯕꯗ ꯄꯝꯞ ꯑꯦꯛꯁꯟ ꯁꯣꯠꯒꯟ ꯑꯍꯨꯝ, ꯗꯕꯜ ꯕꯦꯔꯦꯜ ꯔꯥꯏꯐꯜ ꯑꯃ ꯑꯃꯗꯤ ꯑꯇꯩ ꯈꯨꯠꯂꯥꯏ ꯀꯌꯥ ꯐꯥꯒꯠꯄ ꯉꯝꯈ꯭ꯔꯦ꯫ ꯇꯦꯡꯅꯧꯄꯜ ꯖꯤꯂꯥꯒꯤ ꯁꯤꯅꯥꯝꯗ ꯊꯤꯍꯨꯝꯕꯒꯤ ꯊꯕꯛ ꯆꯠꯊꯕꯗ ꯏꯟꯁꯥꯁ ꯔꯥꯏꯐꯜ ꯑꯅꯤ, ꯀꯥꯔꯕꯥꯏꯟ ꯑꯅꯤ, ꯄꯤꯁꯇꯣꯜ ꯑꯅꯤ, ꯔꯥꯏꯐꯜ ꯑꯃ, ꯏꯝꯄ꯭ꯔꯣꯚꯥꯏꯁ ꯃꯣꯔꯇꯥꯔ ꯃꯔꯤ, IED 13 ꯑꯃꯁꯨꯡ ꯒ꯭ꯔꯦꯅꯦꯗ ꯌꯥꯎꯅ ꯑꯇꯩ ꯈꯨꯠꯂꯥꯏ ꯀꯌꯥꯁꯨ ꯐꯥꯒꯠꯈꯤ꯫ ꯀꯛꯆꯤꯡ ꯖꯤꯂꯥꯒꯤ ꯁꯦꯛꯃꯥꯏꯖꯤꯟ ꯍꯪꯒꯨꯜꯗꯒꯤꯁꯨ ꯀꯥꯔꯕꯥꯏꯟ ꯑꯃ, .22ꯒꯤ ꯔꯥꯏꯐꯜ ꯑꯃ, ꯁꯤꯡꯒꯜ ꯕꯦꯔꯦꯜ ꯑꯃ, ꯁꯦꯝꯗꯣꯛꯂꯕ 303 ꯔꯥꯏꯐꯜ ꯑꯃ, ꯁꯤꯡꯒꯜ ꯕꯦꯔꯦꯜ ꯕꯣꯜꯠ ꯔꯥꯏꯐꯜ ꯑꯃ ꯐꯥꯒꯠꯈꯤ꯫ ꯑꯗꯨꯒ ꯏꯝꯐꯥꯜ ꯏꯁꯀꯤ ꯃꯣꯏꯔꯥꯡ ꯀꯝꯄꯨꯗ ꯊꯤꯍꯨꯝꯕꯒꯤ ꯊꯕꯛ ꯆꯠꯊꯕꯗꯅ ꯄꯤꯁꯇꯣꯜ ꯑꯃ, ꯅꯣꯡꯃꯩ ꯃꯔꯨ ꯑꯃꯗꯤ ꯑꯇꯩ ꯄꯣꯠꯂꯝ ꯀꯌꯥ ꯐꯥꯒꯠꯄ ꯉꯝꯈꯤ꯫ ꯎꯈ꯭ꯔꯨꯜ ꯖꯤꯂꯥꯒꯤ ꯂꯤꯇꯥꯟꯗꯒꯤ 81 mmꯒꯤ ꯃꯣꯔꯇꯥꯔ ꯑꯅꯤ, 51 mm ꯃꯣꯔꯇꯥꯔ ꯑꯃ, ꯏꯝꯄ꯭ꯔꯣꯚꯥꯏꯁ ꯃꯣꯔꯇꯥꯔ ꯑꯃ ꯐꯥꯒꯠꯄ ꯉꯝꯈꯤ꯫ ꯐꯥꯔꯕ ꯄꯣꯠꯂꯝꯁꯤꯡ ꯃꯅꯤꯄꯨꯔ ꯄꯨꯂꯤꯁꯇ ꯁꯤꯟꯅꯈ꯭ꯔꯦ ꯍꯥꯏꯔꯤ꯫ ꯂꯩꯕꯥꯛ ꯁꯤꯟꯕ ꯊꯨꯡꯕꯗ ꯆꯠꯊꯔꯤꯕ ꯅꯁꯥ ꯃꯨꯛꯇ ꯚꯥꯔꯠ ꯀꯦꯝꯄꯦꯟꯒꯤ ꯁꯔꯨꯛ ꯑꯃ ꯑꯣꯏꯅ ꯉꯁꯤ ꯊꯧꯕꯥꯜꯗ ꯅꯨꯄꯥ ꯃꯆꯥ ꯑꯃꯁꯨꯡ ꯅꯨꯄꯤ ꯃꯆꯥ ꯀꯌꯥꯅ ꯁꯔꯨꯛ ꯌꯥꯗꯨꯅ ꯂꯝꯁꯥꯡ ꯂꯝꯖꯦꯜ ꯆꯦꯟꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ ꯑꯃꯁꯨꯡ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁ ꯊꯧꯕꯥꯜꯅ ꯁꯤꯟꯗꯨꯅ ꯄꯥꯡꯊꯣꯛꯄ ꯗ꯭ꯔꯒ ꯐ꯭ꯔꯤ ꯑꯣꯏꯍꯟꯅꯕꯒꯤ ꯂꯝꯖꯦꯜ ꯑꯗꯨ ꯖꯤꯂꯥ ꯑꯗꯨꯒꯤ ꯗꯤꯄꯨꯇꯤ ꯀꯃꯤꯁꯅꯔ ꯑꯍꯟꯊꯦꯝ ꯁꯨꯕꯥꯁꯅ ꯃꯍꯥꯛꯀꯤ ꯑꯣꯐꯤꯁ ꯒꯦꯠ ꯃꯃꯥꯡꯗꯒꯤ ꯂꯝꯊꯥꯈꯤ꯫ ꯂꯝꯖꯦꯜ ꯑꯗꯨ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯂꯝꯊꯨꯡꯐꯝ ꯑꯣꯏꯈꯤ꯫ ꯊꯧꯔꯝ ꯑꯗꯨꯒꯤ ꯃꯇꯥꯡꯗ ꯁ꯭ꯔꯤ ꯑꯍꯟꯊꯦꯝ ꯁꯨꯕꯥꯁꯅ ꯍꯥꯏ꯫ ꯍꯟꯗꯛ ꯆꯍꯤꯒꯤ ꯑꯣꯏꯅ ꯅꯁꯥ ꯃꯨꯛ ꯚꯥꯔꯠ ꯑꯚꯤꯌꯥꯟꯒꯤ ꯀꯦꯝꯄꯦꯟꯒꯤ ꯁꯔꯨꯛ ꯑꯃ ꯑꯣꯏꯅ ꯉꯁꯤ ꯑꯩꯈꯣꯏ ꯅꯤꯁꯥ ꯊꯤꯡꯅꯕꯒꯤ ꯈꯣꯡꯖꯪ ꯑꯁꯤꯗ ꯊꯧꯕꯥꯜ ꯗꯤꯁꯇ꯭ꯔꯤꯛꯁꯨ ꯁꯔꯨꯛ ꯌꯥꯔꯤ ꯍꯥꯏꯕ ꯈꯪꯅꯕ ꯉꯁꯤꯁꯦ ꯑꯩꯈꯣꯏꯒꯤ ꯃꯔꯥꯊꯣꯟ ꯔꯦꯁ DC ꯑꯣꯐꯤꯁꯁꯤꯗꯒꯤ ꯑꯩꯈꯣꯏ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁ ꯐꯥꯎ ꯊꯥꯖꯒꯅꯤ꯫ ꯃꯔꯨꯑꯣꯏꯕ ꯄꯥꯟꯗꯝꯗꯤ ꯊꯧꯕꯥꯜ ꯗꯤꯁꯇ꯭ꯔꯤꯛ ꯑꯁꯤ ꯑꯩꯈꯣꯏꯒꯤ ꯅꯁꯥ ꯃꯨꯛ ꯚꯥꯔꯠ ꯑꯚꯤꯌꯥꯟꯒꯤ ꯄ꯭ꯔꯣꯒ꯭ꯔꯥꯝꯁꯤꯗ ꯑꯩꯈꯣꯏ ꯌꯥꯝꯅ ꯊꯋꯥꯏ ꯌꯥꯎꯅ ꯁꯔꯨꯛ ꯌꯥꯔꯤ ꯑꯃꯁꯨꯡ ꯊꯧꯕꯥꯜ ꯑꯃꯁꯨꯡ ꯃꯅꯤꯄꯨꯔꯕꯨ ꯗ꯭ꯔꯒ ꯐ꯭ꯔꯤ ꯑꯣꯏꯍꯟꯅꯕ ꯍꯣꯠꯅꯕꯗ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁꯅ ꯑꯆꯧꯕ ꯊꯧꯗꯥꯡ ꯂꯧꯒꯅꯤ ꯍꯥꯏꯗꯨꯅ ꯃꯌꯥꯝꯗ ꯄꯥꯎꯖꯦꯜ ꯄꯤꯖꯔꯤ꯫ ꯇꯃꯦꯡꯂꯣꯡ ꯇꯥꯎꯟꯗ Sunday school ministry, Emmanuel Baptist Church ꯑꯃꯗꯤ ꯑꯣꯇꯣꯅꯣꯃꯁ ꯗꯤꯁꯇ꯭ꯔꯤꯛ ꯀꯥꯎꯟꯁꯤꯜ ꯇꯃꯦꯡꯂꯣꯡꯅ ꯄꯨꯟꯅ ꯁꯤꯟꯗꯨꯅ ꯂꯝꯇꯨ ꯁꯦꯡꯕꯒꯤ ꯊꯕꯛ ꯆꯠꯊꯈ꯭ꯔꯦ꯫ ꯇꯃꯦꯡꯂꯣꯡ ꯇꯥꯎꯟꯕꯨ ꯂꯨ ꯅꯥꯟꯅ ꯊꯝꯅꯕꯒꯤ ꯄꯥꯟꯗꯝꯗ ꯆꯠꯊꯈꯤꯕ ꯂꯝꯇꯨ ꯁꯦꯡꯕꯒꯤ ꯊꯕꯛ ꯑꯗꯨꯗ ꯁ꯭ꯀꯨꯜꯒꯤ ꯃꯍꯩꯔꯣꯏꯁꯤꯡ, ꯁ꯭ꯇꯥꯐꯁꯤꯡ, ꯆꯔꯆꯀꯤ ꯂꯨꯆꯤꯡꯕꯁꯤꯡ ꯑꯃꯗꯤ ꯃꯦꯝꯕꯔꯁꯤꯡꯅ ꯁꯔꯨꯛ ꯌꯥꯈꯤ꯫ ꯅꯨꯃꯤꯠ 5ꯅꯤ ꯆꯠꯊꯈꯤꯕ ꯅꯥꯒꯥꯂꯦꯟ ꯕꯤꯙꯥꯟ ꯁꯚꯥꯒꯤ ꯇꯔꯨꯛꯁꯨꯕ ꯃꯤꯐꯝ ꯉꯔꯥꯡ ꯂꯣꯏꯁꯤꯟꯈ꯭ꯔꯦ꯫ ꯃꯤꯐꯝ ꯑꯗꯨꯗ ꯕꯤꯜ ꯅꯤꯄꯥꯜ ꯄꯥꯁ ꯇꯧꯈꯤ꯫ ꯁꯚꯥꯒꯤ ꯑꯙ꯭ꯌꯛꯁ S ꯂꯣꯡꯀꯨꯃꯔꯅ ꯍꯥꯏ, ꯁꯚꯥꯒꯤ ꯃꯤꯐꯝ ꯃꯅꯨꯡꯗ ꯔꯥꯖ꯭ꯌꯒꯤ ꯃꯔꯨꯑꯣꯏꯕ ꯋꯥꯐꯝ ꯀꯌꯥꯒꯤ ꯃꯇꯥꯡꯗ ꯈꯟꯅꯈꯤ꯫ ꯁꯗꯁ꯭ꯌꯁꯤꯡꯅ ꯃꯤꯐꯝ ꯑꯗꯨꯗ ꯅꯤꯡꯊꯤꯅ ꯑꯃꯗꯤ ꯗꯥꯌꯤꯠꯇ ꯃꯁꯛ ꯈꯪꯅ ꯁꯔꯨꯛ ꯌꯥꯈꯤꯕꯒꯤꯗꯃꯛꯁꯨ ꯃꯍꯥꯛꯅ ꯊꯥꯒꯠꯄ ꯐꯣꯡꯗꯣꯛꯈꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯪꯁꯗꯀꯤ ꯕꯖꯦꯠ ꯃꯤꯐꯝꯒꯤ ꯑꯅꯤꯁꯨꯕ ꯇꯥꯡꯀꯛ ꯍꯌꯦꯡꯗꯒꯤ ꯍꯧꯔꯒꯅꯤ꯫ ꯑꯦꯄ꯭ꯔꯤꯜ 4 ꯐꯥꯎꯕ ꯆꯠꯊꯒꯗꯕ ꯃꯤꯐꯝ ꯑꯁꯤꯗ ꯁꯤꯇꯤꯡ 20 ꯂꯩꯒꯅꯤ꯫ ꯃꯤꯐꯝ ꯑꯁꯤꯒꯤ ꯃꯅꯨꯡꯗ 2025-26ꯀꯤ ꯗꯤꯃꯥꯟꯗꯁ ꯐꯣꯔ ꯒ꯭ꯔꯥꯟꯠꯁꯤꯡ ꯈꯟꯅ ꯅꯩꯅꯕ ꯑꯃꯗꯤ ꯚꯣꯠ ꯂꯧꯅꯕ ꯌꯥꯎꯅ ꯑꯇꯩ ꯃꯔꯤ ꯂꯩꯅꯕ ꯕꯤꯜ ꯀꯌꯥ ꯄꯨꯊꯣꯛꯀꯅꯤ꯫ ꯃꯁꯤꯗ ꯅꯠꯇꯅ Banking Laws Amendment Bill, Coastal Shipping Bill 2024, Tribhuvan Sahakari University Bill, Immigration and Foreigners Bill 2025 ꯑꯃꯁꯨꯡ ꯔꯦꯜꯋꯦꯁ ꯑꯦꯃꯦꯟꯗꯃꯦꯟꯠ ꯕꯤꯜ ꯌꯥꯎꯅ ꯑꯇꯩ ꯕꯤꯜ ꯀꯌꯥ ꯈꯟꯅꯗꯨꯅ ꯄꯥꯁ ꯇꯧꯒꯅꯤ꯫ ꯁꯪꯁꯗꯀꯤ ꯕꯖꯦꯠ ꯃꯤꯐꯝꯒꯤ ꯑꯍꯥꯟꯕ ꯇꯥꯡꯀꯛ ꯖꯅꯋꯥꯔꯤ 31ꯗꯒꯤ ꯐꯦꯕ꯭ꯔꯨꯋꯥꯔꯤ 13 ꯐꯥꯎꯕ ꯆꯠꯊꯈꯤꯕꯅꯤ꯫ ꯃꯗꯨꯗ ꯔꯥꯁꯇ꯭ꯔꯄꯇꯤ ꯗ꯭ꯔꯧꯄꯗꯤ ꯃꯨꯔꯃꯨꯅ ꯁꯚꯥ ꯑꯅꯤꯃꯛꯀꯤ ꯑꯄꯨꯟꯕ ꯃꯤꯐꯝꯗ ꯋꯥ ꯉꯥꯡꯈꯤ ꯑꯃꯁꯨꯡ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯀꯦꯟꯗ꯭ꯔꯒꯤ ꯕꯖꯦꯠ ꯄꯨꯊꯣꯛꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯃꯣꯔꯤꯁꯤꯌꯁ ꯈꯣꯡꯆꯠ ꯂꯥꯛꯂꯤꯕ ꯂꯩꯕꯥꯛꯄꯣꯛꯄ ꯅꯨꯃꯤꯠꯇꯒꯤ ꯍꯧꯔꯒꯅꯤ꯫ ꯅ꯭ꯌꯨ ꯗꯦꯜꯂꯤꯗ ꯄꯥꯎꯃꯤꯁꯤꯡꯗ ꯋꯥ ꯉꯥꯡꯕꯗ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯅ ꯍꯥꯏ, ꯚꯥꯔꯠ ꯑꯃꯁꯨꯡ ꯃꯣꯔꯤꯁꯤꯌꯁ ꯂꯩꯕꯥꯛ ꯑꯅꯤ ꯑꯁꯤ ꯏꯇꯤꯍꯥꯁ, ꯁꯪꯁꯀ꯭ꯔꯤꯇꯤ ꯑꯃꯁꯨꯡ ꯃꯤꯌꯥꯝ ꯃꯁꯦꯜꯒꯤ ꯃꯔꯛꯇ ꯑꯆꯦꯠꯄ ꯃꯔꯤ ꯂꯩꯅꯗꯨꯅ ꯂꯥꯛꯂꯤ꯫ ꯁ꯭ꯔꯤ ꯃꯤꯁ꯭ꯔꯤꯅ ꯍꯥꯏ, ꯂꯩꯕꯥꯛ ꯑꯗꯨꯒꯤ ꯖꯥꯇꯤꯒꯤ ꯅꯨꯃꯤꯠꯀꯤ ꯄꯥꯂꯟ ꯊꯧꯔꯝꯗ ꯑꯊꯣꯏꯕ ꯑꯇꯤꯊꯤ ꯑꯣꯏꯅ ꯁꯔꯨꯛ ꯌꯥꯅꯕꯒꯤꯗꯃꯛ ꯄ꯭ꯔꯙꯥꯟ ꯃꯟꯇ꯭ꯔꯤꯕꯨ ꯕꯥꯇꯣꯟ ꯇꯧꯔꯛꯄꯅꯤ꯫ ꯃꯍꯥꯛꯅ ꯍꯥꯏ, ꯚꯥꯔꯠꯀꯤ ꯉꯥꯛꯁꯦꯜ ꯂꯥꯟꯃꯤꯒꯤ ꯀꯟꯇꯤꯟꯖꯦꯟꯠ ꯑꯃ, ꯅꯦꯚꯤꯒꯤ ꯖꯍꯥꯖ ꯑꯃ ꯑꯃꯁꯨꯡ ꯏꯟꯗꯤꯌꯟ ꯑꯦꯌꯔ ꯐꯣꯔꯁꯀꯤ ꯑꯥꯀꯥꯁ ꯒꯪꯒꯥ ꯁ꯭ꯀꯥꯏ ꯗꯥꯏꯚꯤꯡꯒꯤ ꯀꯟꯇꯤꯟꯖꯦꯟꯠꯁꯨ ꯄꯥꯂꯟ ꯊꯧꯔꯝ ꯑꯗꯨꯗ ꯁꯔꯨꯛ ꯌꯥꯒꯅꯤ꯫ ꯂꯣꯛ ꯁꯚꯥ ꯑꯙ꯭ꯌꯛꯁ ꯑꯣꯝ ꯕꯤꯔꯂꯥꯅ ꯍꯥꯏꯔꯤ, ꯒꯅꯇꯟꯇ꯭ꯔꯒꯤ ꯍꯦꯛ ꯃꯈꯣꯡꯗꯒꯤ ꯍꯧꯔꯗꯨꯅ ꯈ꯭ꯋꯥꯏꯗꯒꯤ ꯑꯋꯥꯡꯕ ꯊꯥꯛ ꯐꯥꯎꯕꯗ ꯅꯨꯄꯤꯁꯤꯡꯕꯨ ꯂꯨꯆꯤꯡꯕꯤ ꯑꯃ ꯑꯣꯏꯕꯒꯤ ꯊꯧꯗꯥꯡ ꯂꯧꯔꯛꯄꯒꯤ ꯑꯅꯧꯕ ꯖꯨꯒ ꯑꯗꯨ ꯚꯥꯔꯠꯇ ꯂꯥꯛꯄ ꯎꯔꯤ꯫ ꯃꯥꯂꯦꯝꯒꯤ ꯅꯨꯄꯤꯒꯤ ꯅꯨꯃꯤꯠꯀ ꯃꯔꯤ ꯂꯩꯅꯅ ꯉꯔꯥꯡ ꯄꯥꯔꯂꯤꯌꯥꯃꯦꯟꯠ ꯍꯥꯎꯁꯇ ꯁꯤꯟꯈꯤꯕ ꯊꯧꯔꯝ ꯑꯃꯗ ꯋꯥ ꯉꯥꯡꯕꯗ ꯁ꯭ꯔꯤ ꯕꯤꯔꯂꯥꯅ ꯍꯥꯏ, ꯚꯥꯔꯠ ꯁꯪꯕꯤꯙꯥꯟꯒꯤ ꯆꯍꯤ 75 ꯁꯨꯔꯛꯄꯒꯤ ꯄꯥꯂꯟ ꯊꯧꯔꯝ ꯂꯩꯕꯥꯛ ꯑꯁꯤꯅ ꯄꯥꯡꯊꯣꯛꯄꯒ ꯂꯣꯏꯅꯅ ꯀꯟꯁꯇꯤꯇ꯭ꯌꯨꯑꯦꯟꯠ ꯑꯦꯁꯦꯝꯕ꯭ꯂꯤꯒꯤ ꯅꯨꯄꯤ ꯁꯗꯁ꯭ꯌ 15ꯅ ꯄꯤꯔꯝꯕ ꯊꯣꯏꯗꯣꯛ ꯍꯦꯟꯗꯣꯛꯄ ꯗꯥꯟ ꯑꯗꯨꯕꯨꯁꯨ ꯅꯤꯡꯁꯤꯡꯕ ꯇꯉꯥꯏ ꯐꯗꯦ꯫ ꯃꯍꯥꯛꯅ ꯍꯥꯏ, ꯃꯈꯣꯏꯒꯤ ꯃꯤꯠꯌꯦꯡ ꯑꯃꯗꯤ ꯀꯠꯊꯣꯛꯄꯅ ꯂꯩꯕꯥꯛ ꯑꯁꯤꯒꯤ ꯒꯅꯇꯟꯇ꯭ꯔꯒꯤ ꯊꯧꯁꯤꯜ ꯁꯦꯝꯒꯠꯄꯗ ꯆꯥꯎꯅ ꯃꯇꯦꯡ ꯄꯥꯡꯕꯗ ꯅꯠꯇꯅ ꯅꯨꯄꯥ ꯅꯨꯄꯤ ꯊꯣꯡ ꯃꯥꯟꯅꯕ, ꯅꯨꯄꯤꯗ ꯁꯛꯇꯤ ꯄꯤꯕ ꯑꯃꯗꯤ ꯂꯩꯉꯥꯛ ꯁꯥꯁꯟꯒꯤ ꯌꯨꯝꯐꯝꯁꯨ ꯊꯣꯜꯂꯝꯈꯤ꯫ ꯃꯈꯣꯏꯅ ꯍꯣꯠꯅꯔꯝꯕꯁꯤꯡ ꯑꯗꯨꯅ ꯂꯩꯕꯥꯛ ꯑꯁꯤꯒꯤ ꯃꯤꯌꯥꯝꯕꯨ ꯄꯨꯛꯅꯤꯡ ꯊꯧꯒꯠꯄꯒ ꯂꯣꯏꯅꯅ ꯇꯨꯡꯒꯤ ꯃꯤꯔꯣꯜꯒꯤ ꯂꯝꯖꯤꯡ ꯃꯩꯔꯥ ꯑꯣꯏꯍꯧꯔꯒꯅꯤ ꯍꯥꯏꯅꯁꯨ ꯃꯍꯥꯛꯅ ꯃꯈꯥ ꯇꯥꯈꯤ꯫ ꯁ꯭ꯔꯤ ꯕꯤꯔꯂꯥꯅ ꯀꯣꯟꯁꯇꯤꯇ꯭ꯌꯨꯌꯦꯟꯠ ꯑꯦꯁꯦꯝꯕ꯭ꯂꯤꯒꯤ ꯅꯨꯄꯤ ꯁꯗꯁ꯭ꯌꯁꯤꯡꯒꯤ ꯃꯔꯝꯗ ꯎꯠꯄ ꯃꯦꯂꯥ ꯑꯃꯁꯨ ꯄꯥꯔꯂꯤꯌꯥꯃꯦꯟꯠ ꯍꯥꯎꯁ ꯀꯝꯄ꯭ꯂꯦꯛꯁꯇ ꯍꯧꯗꯣꯛꯈꯤ꯫ ꯈꯦꯂꯣ ꯏꯟꯗꯤꯌꯥ ꯋꯤꯟꯇꯔ ꯒꯦꯝꯁ 2025ꯒꯤ ꯑꯅꯤꯁꯨꯕ ꯇꯥꯡꯀꯛ ꯉꯁꯤꯗꯒꯤ ꯖꯝꯃꯨ ꯀꯥꯁꯃꯤꯔꯒꯤ ꯒꯨꯜꯃꯥꯔꯒꯇ ꯍꯧꯔꯒꯅꯤ꯫ ꯃꯁꯤꯗ ꯁ꯭ꯀꯤꯏꯪ ꯑꯃꯁꯨꯡ ꯁ꯭ꯅꯣꯕꯣꯔꯗꯤꯡꯒꯤ ꯀꯝꯄꯤꯇꯤꯁꯟ ꯄꯥꯡꯊꯣꯛꯀꯅꯤ꯫ ꯈꯦꯂꯣ ꯏꯟꯗꯤꯌꯥ ꯋꯤꯟꯇꯔ ꯒꯦꯝꯁꯀꯤ ꯑꯅꯤꯁꯨꯕ ꯇꯥꯡꯀꯛ ꯑꯁꯤ ꯍꯥꯟꯅꯗꯤ ꯃꯃꯥꯡ ꯊꯥꯒꯤ 22ꯗꯒꯤ 25 ꯐꯥꯎꯕ ꯄꯥꯡꯊꯣꯛꯅꯕ ꯂꯦꯞꯂꯝꯕꯅꯤ꯫ ꯑꯗꯨꯕꯨ ꯒꯨꯜꯃꯥꯔꯒꯇ ꯎꯟ ꯇꯥꯕꯒꯤ ꯆꯥꯡ ꯍꯟꯊꯔꯛꯄꯗꯒꯤ ꯃꯁꯤ ꯌꯩꯊꯣꯛꯇꯨꯅ ꯂꯥꯛꯄꯅꯤ꯫ ꯒꯦꯝꯁ ꯑꯁꯤꯒꯤ ꯑꯍꯥꯟꯕ ꯇꯥꯡꯀꯛ ꯂꯗꯥꯈꯀꯤ ꯂꯦꯍ ꯖꯤꯂꯥꯗ ꯆꯍꯤ ꯑꯁꯤꯒꯤ ꯖꯅꯨꯋꯥꯔꯤ ꯊꯥꯗ ꯄꯥꯡꯊꯣꯛꯈꯤ꯫ ꯃꯗꯨꯗ ꯑꯦꯊꯂꯦꯠꯁꯤꯡꯅ ꯑꯥꯏꯁ ꯁ꯭ꯀꯦꯇꯤꯡ ꯑꯃꯁꯨꯡ ꯑꯥꯏꯁ ꯍꯣꯀꯤ ꯏꯚꯦꯟꯠꯁꯤꯡꯗ ꯀꯝꯄꯤꯇꯤꯁꯟ ꯇꯧꯅꯈꯤ꯫ ICC ꯃꯦꯟꯁ ꯆꯦꯝꯄꯤꯌꯟ ꯇ꯭ꯔꯣꯐꯤ 2025ꯒꯤ ꯐꯥꯏꯅꯦꯜꯗ ꯉꯁꯤ ꯅꯨꯃꯤꯠ ꯌꯨꯡꯕ ꯃꯇꯨꯡꯗ ꯗꯨꯕꯥꯏꯒꯤ ꯏꯟꯇꯔꯅꯦꯁꯅꯦꯜ ꯀ꯭ꯔꯤꯀꯦꯠ ꯁ꯭ꯇꯦꯗꯤꯌꯝꯗ ꯚꯥꯔꯠꯀ ꯅ꯭ꯌꯨ ꯖꯤꯂꯦꯟꯗꯒ ꯊꯦꯡꯅꯔꯒꯅꯤ꯫ ꯃꯦꯆ ꯑꯁꯤ ꯅꯨꯡꯊꯤꯜ ꯄꯨꯡ 2:30ꯗ ꯍꯧꯒꯅꯤ꯫ ꯋꯥꯔꯜꯗ ꯄꯦꯔꯥ ꯑꯦꯊꯂꯦꯇꯤꯛ ꯒ꯭ꯔꯥꯟ ꯄ꯭ꯔꯤ 2025 ꯊꯥ ꯑꯁꯤꯒꯤ 11ꯗꯒꯤ ꯗꯦꯜꯂꯤꯒꯤ ꯖꯋꯥꯍꯔꯂꯥꯜ ꯅꯦꯍꯔꯨ ꯁ꯭ꯇꯦꯗꯤꯌꯝꯗ ꯍꯧꯔꯒꯅꯤ꯫ ꯊꯥ ꯑꯁꯤꯒꯤ 13 ꯐꯥꯎꯕ ꯆꯠꯊꯒꯗꯕ ꯀꯝꯄꯤꯇꯤꯁꯟ ꯑꯁꯤꯗ ꯚꯥꯔꯠꯀꯤ ꯑꯦꯊꯂꯦꯠ 145 ꯑꯃꯁꯨꯡ ꯑꯇꯩ ꯂꯩꯕꯥꯛ 19ꯗꯒꯤ ꯄꯦꯔꯥ ꯑꯦꯊꯂꯦꯠ 105ꯅ ꯁꯔꯨꯛ ꯌꯥꯒꯅꯤ꯫ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, ꯁꯦꯜ ꯊꯨꯝꯒꯤ ꯂꯝꯗ ꯆꯥꯎꯈꯠꯍꯟꯅꯕ ꯑꯃꯗꯤ ꯍꯤꯔꯝ ꯀꯌꯥꯗ ꯑꯃꯒ ꯑꯃꯒ ꯃꯇꯦꯡ ꯄꯥꯡꯅꯅꯕ ꯍꯦꯟꯒꯠꯍꯟꯅꯕꯒꯤꯗꯃꯛ ꯚꯥꯔꯠꯅ ꯑꯃꯦꯔꯤꯀꯥꯒ ꯂꯂꯣꯟ ꯏꯇꯤꯛꯀꯤ ꯌꯥꯅ ꯋꯥꯔꯣꯜ ꯑꯃ ꯁꯍꯤ ꯇꯧꯅꯕ ꯄꯥꯝꯃꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯑꯁꯤꯗ ꯁꯥꯟꯇꯤ ꯑꯃꯗꯤ ꯇꯪꯗꯨ ꯂꯩꯇꯥꯕ ꯐꯤꯕꯝ ꯄꯨꯔꯛꯅꯕ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝ ꯀꯌꯥꯗ ꯑꯦꯔꯤꯌꯥ ꯗꯣꯃꯤꯅꯦꯁꯟ ꯑꯃꯗꯤ ꯊꯤꯍꯨꯝꯕꯒꯤ ꯊꯕꯛ ꯂꯦꯞꯇꯅ ꯆꯠꯊꯔꯤ꯫ ꯂꯩꯕꯥꯛ ꯁꯤꯟꯕ ꯊꯨꯡꯅ ꯆꯠꯊꯔꯤꯕ ꯅꯁꯥ ꯃꯨꯛꯇ ꯚꯥꯔꯠ ꯀꯦꯝꯄꯦꯟꯒꯤ ꯁꯔꯨꯛ ꯑꯃ ꯑꯣꯏꯅ ꯉꯁꯤ ꯊꯧꯕꯥꯜꯗ ꯅꯨꯄꯥ ꯃꯆꯥ ꯑꯃꯁꯨꯡ ꯅꯨꯄꯤ ꯃꯆꯥ ꯀꯌꯥꯅ ꯂꯝꯁꯥꯡ ꯂꯝꯖꯦꯜ ꯆꯦꯟꯈ꯭ꯔꯦ꯫ ꯁꯤꯇꯤꯡ 20 ꯂꯩꯒꯗꯕ ꯁꯪꯁꯗꯀꯤ ꯕꯖꯦꯠ ꯃꯤꯐꯝꯒꯤ ꯑꯅꯤꯁꯨꯕ ꯇꯥꯡꯀꯛ ꯍꯌꯦꯡꯗꯒꯤ ꯍꯧꯔꯒꯅꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯃꯥꯎꯔꯤꯁꯤꯌꯁ ꯈꯣꯡꯆꯠ ꯂꯥꯛꯂꯤꯕ ꯂꯩꯕꯥꯛꯄꯣꯛꯄ ꯅꯨꯃꯤꯠꯇꯒꯤ ꯍꯧꯔꯒꯅꯤ꯫ ꯄꯥꯎ ꯂꯣꯏꯖꯔꯦ꯫